ꯃꯅꯤꯄꯨꯔꯒꯤ ꯂꯨꯄꯥ ꯀ꯭ꯔꯣꯔ 300 ꯍꯦꯟꯕꯒꯤ ꯁꯦꯟꯐꯝ ꯌꯥꯎꯅ ꯌꯨꯅꯤꯌꯟ ꯀꯦꯕꯤꯅꯦꯠꯅ ꯑꯋꯥꯡ ꯅꯣꯡꯄꯣꯛ ꯁ꯭ꯇꯦꯠꯁꯤꯡꯗ ꯏꯟꯗꯁꯇ꯭ꯔꯤꯌꯦꯜ ꯁꯦꯛꯇꯔ ꯆꯥꯎꯈꯠꯅꯅꯕ ꯂꯨꯄꯥ ꯀ꯭ꯔꯣꯔ 10,000 ꯍꯦꯟꯕꯒꯤ ꯁꯦꯟꯐꯝ ꯑꯦꯄ꯭ꯔꯨꯞ ꯇꯧꯈ꯭ꯔꯦ꯫ ꯉꯔꯥꯡ ꯅ꯭ꯌꯨ ꯗꯦꯜꯂꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯆꯦꯌꯔ ꯂꯧꯗꯨꯅ ꯐꯝꯈꯤꯕ ꯌꯨꯅꯤꯌꯟ ꯀꯦꯕꯤꯅꯦꯠꯅ ꯋꯥꯔꯦꯞ ꯀꯌꯥ ꯂꯧꯈꯤ꯫ ꯑꯋꯥꯡ ꯅꯣꯡꯄꯣꯛ ꯂꯝꯗꯝꯗ ꯎꯠꯇꯔ ꯄꯨꯔꯕ ꯇ꯭ꯔꯥꯟꯁꯐꯣꯔꯃꯦꯇꯤꯚ ꯏꯟꯗꯁꯇ꯭ꯔꯤꯌꯦꯂꯥꯏꯖꯦꯁꯟ, ꯎꯟꯅꯇꯤ 2024 ꯁ꯭ꯀꯤꯝꯒꯤ ꯃꯈꯥꯗ ꯑꯃꯨꯛꯇ ꯇꯧꯈꯤꯗ꯭ꯔꯤꯕ ꯃꯑꯣꯡꯗ ꯑꯆꯧꯕ ꯁꯦꯟꯐꯝ ꯑꯁꯤ ꯀꯥꯏꯊꯈꯤꯕꯅꯤ꯫ ꯂꯝꯗꯝ ꯑꯁꯤꯗ ꯑꯅꯧꯕ ꯏꯟꯗꯁꯇ꯭ꯔꯤꯌꯦꯜ ꯌꯨꯅꯤꯠꯁꯤꯡ ꯍꯥꯡꯗꯣꯛꯅꯅꯕ ꯑꯃꯗꯤ ꯏꯟꯗꯁꯇ꯭ꯔꯤ ꯆꯥꯎꯈꯠꯅꯅꯕ ꯑꯦꯟ.ꯗꯤ.ꯑꯦ ꯂꯩꯉꯥꯛꯅ ꯄꯥꯏꯈꯠꯂꯛꯄ ꯈꯣꯡꯊꯥꯡꯅꯤ ꯍꯥꯏꯅ ꯌꯨꯅꯤꯌꯟ ꯃꯤꯅꯤꯁꯇꯔ ꯑꯣꯐ ꯏꯟꯗꯁꯇ꯭ꯔꯤꯁ ꯄꯤꯌꯨꯁ ꯒꯣꯌꯥꯜꯅ ꯐꯣꯡꯗꯣꯛꯈꯤꯕꯅꯤ꯫ ꯃꯤꯅꯤꯁꯇꯔꯅ ꯃꯈꯥ ꯇꯥꯔꯗꯨꯅ ꯁ꯭ꯀꯤꯝ ꯑꯁꯤ ꯆꯍꯤ 10ꯒꯤ ꯃꯅꯨꯡꯗ ꯑꯋꯥꯡ ꯅꯣꯡꯄꯣꯛ ꯂꯝꯗꯝꯒꯤ ꯁ꯭ꯇꯦꯠꯁꯤꯡꯗ ꯃꯁꯥ ꯃꯁꯥꯒꯤ ꯆꯥꯛꯊꯨꯡ ꯐꯪꯍꯟꯗꯨꯅ ꯏꯟꯗꯁꯇ꯭ꯔꯤꯁꯀꯤ ꯁꯦꯛꯇꯔꯗ ꯑꯆꯧꯕ ꯑꯍꯣꯡꯕ ꯑꯃ ꯄꯨꯔꯛꯂꯒꯅꯤ꯫ ꯂꯧꯔꯛꯂꯤꯕ ꯈꯣꯡꯊꯥꯡ ꯑꯁꯤꯅ ꯂꯝꯗꯝ ꯑꯁꯤꯗ ꯁꯣꯁꯤꯌꯣ ꯏꯀꯣꯅꯣꯃꯤꯛꯇ ꯆꯥꯎꯈꯠꯄ ꯑꯃꯗꯤ ꯅꯍꯥꯁꯤꯡꯗ ꯊꯕꯛ ꯄꯤꯕ ꯉꯝꯂꯒꯅꯤ ꯍꯥꯏꯈꯤ꯫ नॉर्थ ईस्टर्न स्टेट्स हैं, इन आठों राज्यों के लिए एक उद्योग जगत को प्रोत्साहन देने के लिए उन्नति 2024 योजना को मंत्रिमंडल ने स्वीकृति दी है। उत्तर पूर्व ट्रांसफॉर्मेटिव इंडस्ट्रियलाइजेशन स्कीम, जिसमें उद्योग और सेवा, सर्विसेज सेक्टर को भी जोड़ते हुए 10,000 करोड़ से अधिक इंडस्ट्री को प्रोत्साहन के रूप में, कि इसमें जो 60% व्यय है, लगभग 6,000 करोड़, ये अलग-अलग राज्यों में डिवाइड किया गया है, बांटा गया है, जिससे हमारे जो उन्नति के लाभार्थी हैं, मणिपुर में 334 करोड़ रुपए, मेघालय में 645 करोड़ रुपए, मिजोरम में 453 करोड़ रुपए स्पेसिफिक एलोकेशन की गई है इन सब राज्यों की। और बाकी जो 4,000 करोड़ है, ये first come first serve basis पे इन सभी राज्यों में उपलब्ध रहेगी।